ꯁꯤꯁꯦꯅꯦ, ꯑꯩꯈꯣꯏ 2000ꯒꯤ ꯃꯔꯨꯞꯅꯦꯕ꯫ 2000ꯒꯤ ꯃꯔꯨꯞꯁꯤꯒꯅꯦ, 50,000 ꯐꯥꯎꯔꯤꯕ ꯃꯌꯥꯝ꯫ ꯑꯗꯣ ꯁꯤ ꯑꯩꯈꯣꯏꯒꯤ ꯃꯔꯨꯞꯅꯤ, ꯑꯩꯁꯨ ꯌꯥꯎꯔꯤ꯫ ꯑꯗꯣ ꯚꯤꯗꯤꯑꯣ ꯁꯤꯁꯦ ꯄꯤꯖ ꯄꯤꯊꯛ ꯇꯧꯕꯩ ꯀ꯭ꯋꯥ, ꯖꯨꯁ ꯀꯩꯀꯩ ꯄꯨꯊꯣꯔꯛꯏꯕ ꯃꯌꯥꯝ꯫ ꯑꯗꯣ ꯑꯩꯈꯣꯏ ꯉꯔꯥꯡꯁꯤꯒ ꯂꯪꯀꯥꯗꯅꯦ ꯃꯤ ꯑꯃ ꯁꯤꯈꯤꯑꯕꯀꯣ꯫ ꯃꯤ ꯁꯤꯕꯁꯤꯒꯅꯦ, ꯃꯄꯥꯗꯣ ꯃꯃꯥꯒ ꯃꯆꯥꯒꯅ ꯍꯥꯠꯂꯤꯕ꯫ ꯑꯗꯨꯗꯨꯒꯤꯅꯦ, ꯋꯥꯔꯤ ꯁꯥꯟꯅꯔꯤ ꯃꯌꯥꯝ꯫ ꯍꯧꯖꯤꯛ ꯃꯤ ꯈꯔ ꯋꯥꯠꯂꯤ꯫ ꯀ꯭ꯋꯥ ꯈꯦꯠꯂꯤ ꯍꯧꯖꯤꯛ꯫ ꯋꯥꯔꯤꯗꯣ ꯂꯤꯔꯤꯅꯤ ꯍꯧꯖꯤꯛ꯫ ꯃꯄꯥꯗꯣ ꯃꯆꯥꯒ ꯃꯃꯥꯒꯅ ꯍꯥꯠꯂꯦ ꯍꯥꯏ꯫ ꯍꯥꯏꯕꯅꯤ ꯉꯁꯥꯏ ꯐꯦꯁꯕꯨꯛꯇꯀꯣ꯫ ꯃꯆꯥꯗꯣ ꯍꯥꯌꯔ ꯁꯦꯀꯦꯟꯗꯔꯤ ꯇꯝꯃꯤ ꯍꯥꯏ꯫ ꯃꯃꯥꯗꯨꯅꯤ ꯐꯨꯒꯗꯗꯤ꯫ ꯃꯥ ꯍꯌꯦꯡꯗꯣ ꯃꯆꯥꯅꯨꯄꯥꯗꯨꯅ ꯍꯥꯠꯂꯛꯑꯅꯤ꯫ ꯑꯃ ꯐꯨꯔꯛꯑꯅꯤ ꯑꯉꯥꯡꯗꯨꯅ ꯃꯃꯥꯗ ꯍꯥꯠꯇꯣꯔꯅꯤ꯫ ꯃꯊꯪꯗ ꯍꯥꯠꯂꯣꯏꯗ꯭ꯔꯥ? ꯖꯦꯜꯗ ꯄꯥꯏꯖꯔꯅꯤ ꯄꯩꯁꯥ꯫ ꯑꯗꯩ ꯑꯗꯨꯛ ꯅꯨꯡꯉꯥꯏ ꯂꯩꯗꯣ꯫ ꯑꯦꯔꯤꯌꯥꯗꯨꯅꯦ ꯃꯃꯥ ꯃꯆꯥ ꯆꯪꯍꯜꯂꯣꯏ ꯍꯥꯏꯈ꯭ꯔꯦ꯫ ꯃꯌꯨꯝ ꯕꯤꯜꯗꯤꯡꯗꯣ ꯊꯥꯗꯣꯛꯑꯦꯁꯦ꯫ ꯑꯗꯨꯗꯨꯒꯩꯗꯤ ꯌꯦꯡꯉꯨꯅꯦ, ꯅꯨꯡꯗꯥꯡꯗꯁꯨ ꯐꯨꯏ ꯍꯥꯏꯗꯣ, ꯅꯣꯡꯉꯥꯜꯂ ꯇꯥꯛꯏ ꯍꯥꯏ꯫ ꯃꯄꯥꯗꯨꯒ ꯐꯨꯏꯕ꯫ ꯑꯉꯥꯡꯗꯨꯗ ꯐꯨꯔꯤꯕ꯫ ꯁꯅꯥꯅꯦ, ꯀꯣꯏꯟꯅꯦ ꯑꯍꯨꯝ ꯂꯩ ꯍꯥꯏ, ꯑꯅꯤ ꯌꯣꯟ ꯂꯣꯏꯔꯦ ꯍꯥꯏ ꯏꯉꯥꯡꯗꯨꯅ꯫ ꯃꯄꯥꯗꯨꯒꯩ ꯂꯧꯔ ꯂꯧꯔꯒ ꯍꯧꯖꯤꯛ ꯑꯃꯈꯛꯇꯪ ꯉꯥꯏꯔꯦ꯫ ꯃꯄꯥꯁꯤꯅ ꯃꯆꯥꯗꯨꯒꯤ ꯊꯝꯃꯝꯒꯅꯤꯅ꯫ ꯅꯠꯇ꯭ꯔꯅꯦ? ꯃꯃꯥ ꯁꯤꯕ꯭ꯔꯗꯤ ꯄꯨꯔꯣꯏꯅ꯫ ꯄꯨꯔꯣꯏꯅ꯫ ꯃꯥꯒꯤ ꯊꯝꯃꯤ ꯅꯠꯇ꯭ꯔꯣ? ꯑꯃꯈꯛꯇꯪ ꯅꯨꯄꯥꯗꯨ ꯃꯥꯏ ꯑꯣꯏꯗꯣꯏꯅꯤ꯫ ꯐꯔꯦꯗ, ꯅꯨꯄꯥ ꯐꯥꯎꯗꯕ꯫ ꯑꯁꯦꯡꯕꯒꯤ ꯑꯃꯔꯣꯝꯗ ꯍꯥꯏꯔꯒꯅ ꯐꯔꯦ꯫ ꯍꯧꯖꯤꯛꯀꯥꯟ ꯅꯤꯉꯣꯜꯅ ꯊꯥ ꯅꯤꯉꯣꯜꯒꯤ ꯈꯣꯏꯗꯥ ꯂꯩꯇ꯭ꯔꯕꯅꯤ꯫ ꯅꯤꯉꯣꯜ ꯄꯣꯛꯄꯅ ꯐꯔꯕꯅꯤ꯫ ꯃꯣꯏꯁꯨ ꯑꯐꯕꯗ ꯊꯣꯛꯑꯗꯤ ꯐꯩ꯫ ꯍꯩꯁ, ꯀꯅꯥꯝ ꯊꯣꯛꯇꯦꯍꯦ꯫ ꯁꯤꯒꯨꯝꯕ ꯖꯃꯥꯏꯗꯨ ꯐꯠꯇꯕ ꯑꯣꯏꯔꯝꯅꯤ ꯀꯥꯏꯗ? ꯅꯤꯉꯣꯜ ꯃꯋꯥꯗꯨ ꯐꯠꯇꯕ ꯑꯣꯏꯔꯝꯅꯤ꯫ ꯍꯥ? ꯑꯗꯨꯗꯤ ꯈꯟꯗꯦꯅꯦ ꯋꯥꯈꯜ꯫ ꯍꯣꯏꯅꯦ, ꯑꯗꯨꯁꯨ ꯅꯨꯄꯥꯅꯤꯀꯣ꯫ ꯊꯣꯛꯇꯕ ꯃꯤꯅ ꯍꯥꯏꯇꯥꯏꯀꯣ꯫ ꯃꯇꯨ ꯄꯥꯟꯕꯗ ꯌꯦꯡꯅꯤꯡꯗꯕ ꯃꯤ ꯑꯣꯏꯔꯝꯅꯤ꯫ ꯂꯩ, ꯂꯩ, ꯑꯗꯨꯝꯕꯩ꯫ ꯊꯧꯔꯥꯒꯨꯝꯕ꯫ ꯍꯧꯖꯤꯛꯀꯥꯟꯗꯤ ꯂꯣꯏ ꯐꯅꯔꯦꯗ ꯅꯨꯄꯥꯁꯤꯡꯁꯦ꯫ ꯑꯗꯨꯗꯣ ꯂꯩꯅꯦ, ꯑꯩꯈꯣꯏ ꯈꯨꯂꯣꯝꯗꯅꯦ꯫ ꯅꯨꯄꯥꯁꯤꯡꯁꯦ ꯍꯧꯖꯤꯛꯀꯥꯟꯗꯤ ꯐꯔꯦ꯫ ꯐꯔꯦ, ꯐꯔꯦ꯫ ꯂꯣꯏ ꯒ꯭ꯌꯥꯟ ꯇꯥꯅꯔꯦ꯫ ꯑꯐꯕꯗ ꯈꯟꯒꯅꯨ, ꯐꯠꯇꯕꯁꯨ ꯈꯜꯂꯨ ꯍꯥꯏꯗꯣ꯫ ꯇꯣꯟꯗꯣꯟ ꯃꯅꯥꯎꯅꯨꯄꯤꯗꯣ꯫ ꯃꯌꯥꯝ ꯑꯩꯈꯣꯏ ꯋꯥꯔꯤ ꯁꯥꯟꯅꯩꯅꯤ ꯃꯌꯥꯝ꯫ ꯋꯥꯔꯤꯁꯦ ꯂꯣꯏ ꯋꯥꯔꯤ ꯁꯨꯔꯦ ꯃꯌꯥꯝ꯫ ꯑꯗꯨꯗꯣ ꯀꯩꯗꯧꯔꯤ ꯈꯪꯕ꯭ꯔꯥ? ꯅꯨꯄꯥꯗꯣ ꯃꯤ ꯂꯥꯛꯀꯗꯕ ꯋꯥꯠꯂꯤ꯫ ꯍꯥꯏꯕꯀꯣ ꯑꯥꯗ꯫ ꯑꯗꯣ ꯍꯧꯖꯤꯛꯇꯤ ꯅꯨꯡꯉꯥꯏꯈ꯭ꯔꯦ, ꯃꯌꯨꯝ ꯃꯀꯩꯒ ꯁꯥꯅ꯫ ꯁꯤꯅ ꯋꯥꯔꯤ ꯄꯨꯊꯣꯔꯛꯏꯅꯤ꯫ ꯑꯗꯣ ꯀꯔꯤ, ꯍꯧꯖꯤꯛꯅꯦ ꯃꯇꯨꯗꯩ ꯄꯩꯁꯥ ꯍꯨꯔꯥꯜꯂꯤ, ꯑꯗꯨꯒ ꯖꯨꯋꯥꯔ ꯁꯥꯟꯅꯩ꯫ ꯅꯨꯄꯥꯗꯨꯅ? ꯃꯋꯥꯗꯩ ꯃꯇꯨꯗꯨꯅ ꯄꯩꯁꯥ ꯍꯨꯔꯥꯜꯂꯒꯅꯦ, ꯑꯗꯩ ꯃꯇꯨꯁꯤꯅ ꯇꯣꯟꯗꯣꯟꯅ ꯅꯨꯄꯥ ꯃꯥꯟꯕꯤꯗꯨꯔꯥ? ꯑꯗꯨꯒꯤ ꯃꯅꯥꯎꯅꯨꯄꯤꯒꯤ ꯃꯋꯥ꯫ ꯑꯗꯩ ꯃꯇꯨꯁꯤꯅ ꯑꯩꯗꯤ ꯋꯥꯅ ꯁꯨꯖꯕꯅꯤꯅ, ꯅꯪ ꯄꯩꯁꯥ ꯂꯩꯇꯦ, ꯄꯩꯁꯥ ꯂꯩꯇꯦ, ꯄꯩꯁꯥ ꯂꯩꯇꯦ, ꯄꯩꯁꯥ ꯂꯩꯇꯦ, ꯈꯪꯕ꯭ꯔꯥ? ꯄ꯭ꯔꯦꯛ ꯄ꯭ꯔꯦꯛ ꯂꯥꯎꯕ ꯂꯨꯄꯥ 100 ꯆꯞꯄꯤ꯫ ꯁꯦ, ꯑꯩꯒꯤ ꯄꯩꯁꯥ ꯍꯥꯟꯅ ꯑꯗꯒꯤꯗꯤ ꯍꯥꯞꯄꯛꯀꯦ꯫ ꯂꯥꯁꯇꯅꯦ ꯐꯪꯗ꯭ꯔꯦꯅꯦ, ꯐꯪꯗꯕ ꯀꯩꯗꯧꯅꯤ ꯈꯪꯕ꯭ꯔꯥ? ꯑꯗꯩꯗꯤ ꯖꯨꯋꯥꯔ ꯁꯥꯟꯅꯕ ꯃꯇꯝꯗꯁꯨ ꯄꯨꯔꯛꯑꯕ꯫ ꯔꯟꯖꯨꯒꯤ ꯃꯆꯦꯒꯤ ꯃꯋꯥ꯫ ꯑꯗꯒꯤꯅꯦ, ꯁꯤꯅ ꯌꯦꯡꯉꯨ꯫ ꯖꯨꯋꯥꯔ ꯊꯥ ꯂꯣꯏꯈ꯭ꯔꯀꯥꯟꯗꯅꯦ, ꯅꯈꯣꯏ ꯅꯥꯎꯁꯤ, ꯅꯪ ꯄꯩꯁꯥꯗꯣ ꯀꯃꯥꯏꯅ ꯇꯧꯒꯦ? ꯏꯇꯩ, ꯄꯩꯁꯥꯗꯣ ꯑꯍꯟꯕꯅꯤ, 100 ꯆꯞꯄꯤ ꯄ꯭ꯔꯦꯛ ꯂꯥꯎꯕ ꯂꯣꯠꯁꯤꯜꯂꯤꯅꯦꯅ ꯍꯥꯏꯕ꯫ ꯍꯥꯏꯁ, ꯑꯗꯨꯗꯤ ꯉꯁꯥꯏ ꯃꯥ ꯊꯥꯈꯤꯕꯗꯣ ꯑꯍꯟꯕ ꯄ꯭ꯔꯦꯛ ꯄ꯭ꯔꯦꯛ ꯂꯥꯎꯕꯅꯦꯅ ꯍꯥꯏ꯫ ꯑꯩꯌꯥ, ꯅꯨꯡꯉꯥꯏꯇꯦꯅꯦ꯫ ꯍꯦꯛꯇ ꯑꯣ, ꯀꯞꯄꯤꯃꯣ꯫ ꯀꯞꯇꯗꯤ ꯃꯤ ꯋꯥꯅꯤ ꯁꯨꯖꯔ ꯊꯝꯖꯔꯒ꯫ ꯑꯗꯨꯃꯥꯏꯅ ꯐꯠꯇꯕꯁꯨ ꯂꯩ꯫ ꯑꯗꯨ ꯍꯥꯟꯅꯒꯤ ꯃꯤ ꯈꯔ ꯑꯣꯏ, ꯍꯧꯖꯤꯛꯀꯥꯟꯗꯤ ꯑꯣꯏꯗ꯭ꯔꯦ ꯅꯨꯄꯥ ꯃꯆꯥꯒꯤ꯫ ꯂꯣꯏ ꯍꯥꯏꯅꯕ ꯆꯥꯟꯅꯕꯤ ꯑꯣꯏꯀꯣ꯫ ꯍꯦꯟꯕ꯭ꯔꯥ ꯌꯦꯡꯉꯨꯅꯦ꯫ ꯌꯦꯡꯉꯨ, ꯑꯩꯈꯣꯏ ꯆꯦꯒꯤꯗꯣ ꯍꯦꯜꯂꯝꯒꯅꯤ꯫ ꯃꯔꯤ꯫ ꯆꯦ ꯍꯦꯜꯂꯤ, 4.5ꯅꯦ꯫ ꯍꯥꯏꯖꯤꯜꯂꯤꯅꯦ, ꯃꯔꯤꯅꯤ꯫ ꯑꯃ, ꯑꯅꯤ꯫ ꯑꯩꯅ ꯀꯅꯥ ꯆꯥꯕꯩꯅꯣꯅꯦ? ꯑꯩ ꯅꯠꯇꯦ, ꯈꯥꯏꯔꯤꯅꯤꯅꯦ꯫ ꯃꯔꯤ꯫ ꯆꯥ ꯊꯤꯅꯔꯤ ꯍꯧꯖꯤꯛ꯫ ꯍꯣꯏ, ꯀꯅꯥꯗ ꯐꯥꯎꯒꯦ ꯌꯦꯡꯃꯤꯟꯅꯁꯤ꯫ ꯃꯔꯤ꯫ ꯑꯩ ꯑꯝꯇ ꯐꯥꯎꯔꯅꯤ꯫ ꯃꯉꯥ꯫ ꯁꯤ ꯃꯥ ꯍꯥꯏꯕ ꯃꯉꯣꯟ ꯐꯥꯎꯔꯅꯤ꯫ ꯐꯥꯎꯔꯣ, ꯐꯥꯎꯔꯣ, ꯅꯪ ꯀ꯭ꯋꯥ ꯈꯣꯛꯄꯩ ꯗꯕꯜ ꯐꯥꯎꯔꯣ꯫ ꯑꯣ, ꯑꯗꯨ ꯁꯦ, ꯁꯦ, ꯔꯥꯡꯁꯤ ꯄꯩꯁꯥ ꯄꯤ ꯍꯥꯞꯇꯣꯏꯅꯦ꯫ ꯍꯣꯔꯦꯟ ꯄꯨꯈꯤꯗꯣꯏꯅꯤ ꯑꯩ ꯔꯥꯡꯁꯤꯒ꯫ 50,000ꯅꯤ ꯃꯌꯥꯝ꯫ ꯍꯦꯟ ꯄꯨꯔꯦ ꯑꯩꯈꯣꯏ ꯌꯨꯝꯗ꯫ ꯑꯩꯒꯤꯗꯣ ꯑꯆꯧꯕ ꯆꯤꯅꯤ ꯄꯥꯏꯔꯤꯗ꯭ꯔꯥ? ꯅꯣꯏ ꯌꯥꯝ ꯐꯥꯎꯅꯤꯡꯉꯤ, ꯑꯝꯇ ꯐꯥꯎꯔꯔꯣꯏ ꯅꯣꯏ꯫ ꯑꯩ ꯐꯨꯔꯤꯠ ꯄꯣꯔꯛꯑꯦ ꯍꯥꯏꯕꯅꯦ꯫ ꯑꯩ ꯐꯨꯔꯤꯠ ꯂꯩ ꯍꯥꯏꯕꯅꯦ꯫ ꯑꯩ ꯐꯨꯔꯤꯠ ꯂꯩ꯫ ꯁꯤꯒꯩꯒꯤꯗꯨꯅ ꯐꯨꯔꯤꯠꯁꯤꯒ ꯍꯥꯞꯈꯤꯗꯣꯏꯅꯤ꯫ ꯇꯨ, ꯃꯔꯨꯞ ꯂꯥꯛꯑꯒ ꯐꯨꯔꯤꯠ ꯂꯩꯔꯤꯅꯤ꯫ ꯑꯩꯁꯨ ꯑꯗꯨ ꯗꯤꯖꯥꯏꯟ ꯇꯨꯔꯤꯅꯤ, ꯁꯦꯝ꯫ ꯃꯥꯒꯤ ꯄꯩꯁꯥ ꯁꯨꯍꯜꯂꯨꯁꯦ꯫ ꯑꯉꯧꯕꯩꯁꯨ ꯇꯨꯔꯣ? ꯆꯦꯜꯂꯨ꯫ ꯑꯉꯧꯕꯩ ꯂꯩ ꯍꯥꯏꯗꯥꯏ ꯅꯪꯒꯤ ꯐꯤ? ꯑꯉꯧꯕꯩ ꯂꯩꯕ꯭ꯔꯣ? ꯅꯨꯡꯉꯥꯏꯕꯅꯤ ꯁꯤ ꯌꯥꯝ ꯂꯤꯠꯄ꯫ ꯑꯗꯨꯗꯤ ꯀꯩꯅꯣꯒꯤ ꯃꯑꯣꯡꯗ ꯇꯨ ꯇꯥꯕ, ꯕ꯭ꯂꯥꯎꯁ꯫ ꯕ꯭ꯂꯥꯎꯁ ꯇꯥꯏꯞꯇ꯫ ꯑꯩ ꯇꯨꯏꯗꯨ ꯉꯁꯥꯏꯒꯤ꯫ ꯃꯉꯥ, ꯇꯔꯨꯛ꯫ ꯅꯨꯡꯉꯥꯏꯕꯅꯤ ꯁꯤꯁꯦ꯫ ꯂꯤꯠꯂꯤ ꯍꯥꯏꯕꯨ ꯈꯪꯗꯕꯅꯤ꯫ ꯑꯉꯧꯕꯗꯨꯗꯤ ꯖꯁꯥꯗꯁꯨ ꯆꯟꯅꯩꯌꯦꯕ꯫ ꯂꯥꯏ ꯊꯕꯛ ꯆꯠꯂꯁꯨ ꯃꯤꯒꯤ꯫ ꯑꯩ ꯄꯩꯁꯥ ꯅꯣꯏꯔꯕ ꯖꯥ꯫ ꯑꯩꯁꯨ ꯈꯤꯇꯪ ꯀꯣꯝꯃꯤ, ꯑꯗꯨꯃꯥꯏꯅ ꯁꯦꯝꯅꯤ꯫ ꯐꯨꯔꯤꯠ ꯁꯨꯛ ꯆꯥꯎꯕꯁꯦ ꯑꯩꯉꯣꯟꯗ ꯆꯥꯔꯤꯅꯤꯅꯦ, ꯑꯩ ꯅꯣꯏꯔ ꯑꯩꯈꯣꯏ ꯅꯤꯡꯕꯣꯛꯁꯤꯅꯦ ꯁꯨꯃꯥꯏꯅꯒ 100 ꯆꯞꯄꯤ ꯆꯅꯤ ꯆꯞꯄꯤꯒ ꯄꯤꯔꯕ ꯑꯩꯈꯣꯏ ꯎꯪ ꯂꯩꯅꯦꯕ꯫ ꯊꯤꯗꯣꯏꯗꯣ ꯍꯥꯏꯅ꯫ 200 ꯆꯠꯄꯤꯗꯨ ꯃꯥ ꯄꯨꯕ ꯌꯥꯔꯣꯏꯑꯕ꯫ ꯑꯗꯒꯤ ꯕꯦꯡ ꯃꯤꯇ꯭ꯔꯣꯗꯣ, ꯄꯤꯌꯥꯗꯣ꯫ ꯑꯩꯒꯤꯅꯤ꯫ ꯑꯣ, ꯆꯥꯔꯣ, ꯆꯥꯔꯣ, ꯑꯃꯈꯛꯇ ꯆꯥꯔꯣ꯫ ꯑꯩꯅ ꯄꯤꯖꯩꯌꯦ꯫ ꯑꯗꯨ ꯐꯖꯩ ꯊꯝꯃ ꯑꯗꯨꯒ ꯊꯝꯅꯕ꯭ꯔꯥ? ꯐꯖꯩ ꯊꯝꯃ ꯑꯗꯨꯒ ꯊꯝꯅꯕ꯭ꯔꯥ? ꯃꯥ ꯁꯨꯇꯤ ꯂꯧꯔꯗꯤ ꯃꯥꯒꯤ ꯕꯦꯅꯨ, ꯑꯗꯨ ꯀꯩꯅꯣ, ꯄꯨꯈꯝꯗꯨꯒꯤ ꯃꯔꯨꯝꯗ ꯈꯤꯇꯪꯒ ꯅꯝꯁꯤꯜꯂꯨꯅ꯫ ꯅꯪꯗꯨꯗꯤ ꯑꯃꯨꯛ ꯃꯤ ꯑꯃꯅ ꯑꯃꯨꯛ ꯍꯥꯏꯅꯤ ꯐꯖꯩ ꯍꯥꯏꯅ꯫ ꯍꯣꯏ, ꯌꯦꯡꯃꯤꯟꯅꯁꯤꯀꯣ꯫ ꯄꯩꯁꯥꯗꯣ ꯊꯥꯅꯔꯛꯏꯕ, ꯄꯩꯁꯥꯁꯨ ꯅꯍꯥꯟ ꯃꯌꯥꯝ ꯄꯤꯅꯔꯝꯃꯕꯅꯤ꯫ ꯑꯁꯤꯅꯅꯦ꯫ ꯖꯨꯁꯁꯨ ꯄꯤꯊꯛꯇꯣꯏ ꯇꯧꯔꯤ ꯃꯥꯏꯁꯦ, ꯏꯅꯝꯃꯒꯤꯁꯦ꯫ ꯃꯥꯅ ꯐꯥꯎꯈꯤꯕꯒꯤ꯫ 25 ꯂꯥꯛꯇꯕꯅꯤ꯫ ꯃꯤ 25, ꯑꯩꯅ ꯃꯤ ꯑꯩꯈꯣꯏ ꯃꯤ ꯃꯔꯤꯅꯤ꯫ ꯑꯩ ꯁꯨꯃꯥꯏꯅ ꯊꯤꯗꯦ ꯍꯥꯏꯕꯅꯤ꯫ ꯁꯤꯗ ꯊꯤꯒꯗꯕꯅꯤ꯫ 50ꯅꯤ ꯃꯌꯥꯝꯁꯦ꯫ ꯃꯅꯥꯇꯣꯟꯒꯁꯦ ꯑꯝꯐꯥꯎ ꯌꯥꯎꯗꯔꯦꯅꯦ, ꯆꯁꯃꯥꯁꯦ ꯂꯣꯏ ꯈꯨꯝꯖꯤꯟꯈꯤꯕꯗ꯫ ꯃꯥꯒꯤ ꯄꯋꯥꯔꯁꯦ ꯃꯈꯥꯗ ꯆꯠꯅꯤ꯫ ꯂꯣꯏꯔꯕ? ꯄꯩꯁꯥ ꯄꯨꯔꯛꯑꯣ꯫ ꯈꯪꯗꯦ꯫ ꯑꯩ ꯃꯣꯕꯥꯏꯜꯗꯤ ꯀꯗꯥꯏ? ꯑꯃ, ꯑꯅꯤ, ꯑꯍꯨꯝ, ꯃꯔꯤ꯫ ꯑꯣꯃꯥꯟꯙꯧ, ꯀꯣꯟ ꯆꯥꯛꯍꯜꯂꯣ꯫ ꯑꯣꯃꯥꯟꯙꯧ, ꯃꯥꯒꯤ ꯃꯊꯣꯏ ꯍꯜꯂꯛꯑꯣ꯫ ꯀꯃꯥꯏꯅ ꯍꯟꯗꯣꯏꯅꯣ? ꯍꯟꯈ꯭ꯔꯒꯦ꯫ ꯁꯤ ꯍꯟꯈ꯭ꯔꯒꯦ꯫ ꯁꯦ꯫ ꯍꯜꯂꯕꯅꯦ ꯑꯗꯨ꯫ ꯑꯗꯨ ꯃꯊꯣꯏꯗ ꯍꯥꯞꯆꯟꯈ꯭ꯔꯣ, ꯆꯥꯝꯗꯣ꯫ ꯁꯦ, ꯃꯊꯣꯏꯗ ꯍꯥꯞꯈ꯭ꯔꯣ꯫ ꯃꯁꯤ ꯍꯩꯇꯦꯅꯦ ꯃꯁꯦ꯫ ꯍꯩ, ꯇꯝꯃꯤꯅꯤꯍꯦ꯫ ꯑꯍꯥꯟꯕꯅꯤꯅꯦ ꯑꯩꯈꯣꯏꯅꯦ꯫ ꯆꯁꯃꯥꯁꯦ ꯎꯞꯄꯒ ꯇꯝꯃꯤꯅꯦ꯫ ꯉꯥꯏꯈꯣ, ꯀꯩꯅꯣꯝ ꯍꯥꯏꯔꯛꯇꯣꯏ꯫ ꯀꯩ ꯍꯥꯏꯕ ꯄꯟꯗꯣ? ꯀꯩꯅꯣꯝꯒ ꯃꯥꯟꯗꯣꯏ ꯌꯦꯡꯉꯣ꯫ ꯕꯥꯏꯗꯦꯜ꯫ ꯏꯟꯗꯤꯔꯥ ꯒꯥꯟꯙꯤꯒ ꯃꯥꯜꯂꯦ꯫ ꯏꯟꯗꯤꯔꯥ ꯒꯥꯟꯙꯤꯒ ꯃꯥꯜꯂꯦꯔꯣ? ꯅꯠꯇꯦ, ꯑꯩꯁꯨ ꯀꯩꯅꯣꯝ ꯃꯥꯜꯂꯦ ꯍꯥꯏꯕꯁꯤ ꯂꯩꯇꯣꯟꯗ ꯂꯩꯔꯦ ꯍꯥꯏꯕ ꯉꯝꯗꯅ ꯂꯩꯔꯦ꯫ ꯃꯃꯤꯡꯒꯁꯦ ꯂꯩꯅ ꯃꯉꯛ ꯇꯦꯛꯈꯤꯗꯣꯔꯦ꯫ ꯃꯥꯏ ꯃꯃꯤꯡ ꯀꯩ ꯀꯧꯏ? ꯇꯨꯂꯁꯤ ꯔꯥꯅꯤ꯫ ꯇꯨꯂꯁꯤ ꯃꯥꯜꯂꯦ꯫ ꯃꯦꯃꯣꯔ ꯀꯣꯂꯦꯖ ꯀꯥꯒꯤ ꯁꯥꯏꯀꯜ ꯊꯧꯔꯒ ꯍꯜꯂꯛꯑꯕꯅꯤ꯫ ꯖꯨꯁ, ꯖꯦꯂꯤ ꯖꯨꯁ, ꯖꯨꯁꯁꯨ ꯄꯤꯊꯛꯏ꯫ ꯃꯔꯨꯞꯁꯦ ꯑꯐꯥꯎꯕꯅꯅꯦ ꯄꯤꯊꯛꯏꯕ꯫ ꯏꯅꯝꯃꯅ ꯐꯥꯎꯈ꯭ꯔꯦ, ꯑꯗꯨꯒꯤ ꯃꯥ ꯅꯍꯥꯟꯃꯨꯛ ꯍꯟꯗꯛ ꯄꯤꯊꯛꯏꯕ꯫ ꯍꯧꯈꯤꯗꯣꯔꯦ ꯃꯔꯨꯞ, ꯑꯩꯈꯣꯏ ꯃꯔꯨꯞ ꯍꯧꯔꯦ ꯍꯧꯖꯤꯛ꯫ ꯄꯩꯁꯥ ꯁꯨꯔꯦ꯫ ꯊꯥꯡꯒꯠꯂꯣ, ꯊꯥꯡꯒꯠꯂꯣ꯫ ꯃꯊꯣꯟꯗ ꯇꯥꯕ ꯑꯃ ꯊꯥꯡꯒꯠꯈ꯭ꯔꯦ꯫ ꯑꯗꯨ ꯂꯣꯏꯔ ꯀꯅꯥꯒꯤ ꯐꯥꯎꯕꯤꯔꯣ? ꯅꯝꯕꯔꯗꯣ ꯃꯥꯗꯣ꯫ ꯃꯃꯤꯡ꯫ ꯁꯨꯁꯤꯂꯥ꯫ ꯁꯨꯁꯤꯂꯥ꯫ ꯁꯤ ꯐꯖ ꯐꯖ ꯄꯩꯁꯥ ꯊꯤꯈ꯭ꯔꯕꯅꯤ ꯃꯥ꯫ ꯖꯔ, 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 ꯑꯗꯨꯅꯅꯦ ꯑꯗꯨ꯫ ꯁꯤ ꯐꯥꯎꯈ꯭ꯔꯦ ꯍꯧꯖꯤꯛ꯫ ꯍꯔꯥꯎꯕꯅ ꯂꯣꯏꯈ꯭ꯔꯦ꯫ ꯊꯥꯡꯒꯠꯂꯛꯏ ꯃꯤꯁꯦ ꯇꯧꯏ ꯌꯦꯡꯉꯨ꯫ ꯂꯣꯏꯔꯦ꯫ ꯂꯣꯏꯔꯦ ꯃꯔꯨꯞ꯫ ꯃꯥ ꯐꯥꯎꯈ꯭ꯔꯦ꯫ ꯃꯦꯝꯕꯔꯒꯤ ꯃꯦꯝꯕꯔ ꯍꯥꯏꯔꯦ꯫ ꯃꯤ ꯄꯩꯁꯥ ꯐꯖꯅ ꯊꯤꯈ꯭ꯔꯕꯅꯤ, ꯁꯨꯃꯥꯏꯅ ꯊꯤꯒꯗꯅꯤ ꯍꯥꯏꯅ꯫ ꯊꯤꯊꯔꯣ ꯄꯩꯁꯥꯗꯣ꯫ ꯃꯔꯨꯞ ꯂꯣꯏꯔꯦ, ꯂꯣꯏꯔꯦ ꯃꯌꯥꯝ꯫ 50,000ꯒꯤ ꯃꯔꯨꯞ꯫ 50,000꯫ 46,000꯫ ꯄꯩꯁꯥ ꯊꯤꯔꯤ, ꯄꯩꯁꯥ ꯐꯥꯎꯕ ꯃꯤꯅ꯫ ꯑꯗꯨꯁꯨ ꯀꯣꯃꯣꯟ ꯑꯣꯏ ꯁꯨꯁꯤꯂꯥ ꯍꯥꯏꯗꯤ ꯊꯥꯒꯠꯂꯨ꯫